ꯑꯩꯈꯣꯏꯒꯤ BJP ꯃꯟꯗꯜꯒꯤ ꯃꯔꯨꯑꯣꯏꯅ ꯃꯦꯝꯕꯔꯁꯤꯡꯅ ꯌꯥꯝꯅ ꯆꯥꯎꯅ ꯄ꯭ꯔꯆꯥꯔ ꯇꯧꯔꯒ ꯄꯣꯂꯤꯇꯤꯀꯦꯜ ꯑꯩꯒꯤ ꯑꯣꯄꯣꯅꯦꯟꯁꯤꯡꯒꯤ ꯋꯥꯔꯀꯔꯁꯤꯡꯅ ꯇꯧꯔꯒ ꯂꯥꯛꯄ ꯄꯣꯠꯇꯣ ꯍꯧꯖꯤꯛꯇꯤ ꯑꯦꯖꯦꯟ ꯍꯥꯞꯄ ꯑꯦꯛꯁꯀ꯭ꯌꯨꯁ ꯃꯈꯥ ꯇꯥꯅ ꯄꯤꯅꯤꯡꯉꯥꯏ ꯂꯩꯇ꯭ꯔꯦ꯫ ꯑꯩꯈꯣꯏꯒꯤ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯅꯞꯁꯥꯒꯤ ꯕꯦꯅꯤꯐꯤꯁꯔꯤ ꯃꯈꯩꯅ ꯐꯪꯒꯗꯧꯕ ꯆꯦꯡ ꯁꯔꯨꯛꯁꯤ ꯃꯃꯥꯡꯒꯤ ꯆꯍꯤꯒꯤ ꯅꯕꯦꯝꯕꯔ ꯊꯥꯗꯒꯤ ꯍꯧꯔꯒ ꯆꯠꯂꯤꯕ ꯆꯍꯤ ꯁꯣꯛ 2024ꯒꯤ ꯖꯨꯂꯥꯏ ꯊꯥ, ꯍꯥꯏꯕꯗꯤ ꯄꯨꯟꯅ ꯁꯤꯒꯤ ꯃꯔꯛꯇ ꯃꯥꯔꯆ ꯊꯥꯒꯤꯗꯤ ꯆꯦꯡꯁꯤ ꯑꯩꯈꯣꯏ ꯆꯤꯡꯊꯣꯛꯑꯒ ꯌꯦꯟꯊꯣꯛꯈ꯭ꯔꯦ꯫ ꯃꯥꯔꯆ ꯊꯥ, ꯆꯠꯂꯤꯕ ꯆꯍꯤꯁꯤꯒꯤ ꯃꯥꯔꯆ ꯊꯥꯒꯤ ꯈꯛꯇ ꯌꯥꯎꯗꯕꯤꯗ ꯌꯦꯟꯊꯣꯛꯈ꯭ꯔꯕꯅꯤꯅ, ꯑꯗꯨꯗꯁꯨ ꯄꯣꯂꯤꯡ ꯃꯔꯤꯒꯤ ꯆꯦꯡ ꯑꯇꯥ ꯂꯣꯗꯦꯠ ꯇ꯭ꯔꯛ ꯑꯃ FCI godown ꯁꯣꯝꯗꯒꯤ ꯑꯩꯈꯣꯏꯒꯤ ꯁꯉꯥꯏꯄ꯭ꯔꯧꯗ ꯅꯔꯣꯟꯗ ꯄꯨꯈꯤꯕꯅ ꯃꯔꯝ ꯑꯣꯏꯔꯒ ꯄꯣꯂꯤꯡ ꯃꯔꯤ ꯊꯨꯡꯗꯗꯅ ꯂꯩꯕ ꯑꯗꯨ ꯌꯥꯎꯔꯒ, ꯍꯥꯏꯕꯗꯤ ꯄꯨꯟꯅ ꯊꯥ 8 ꯆꯦꯡ ꯌꯦꯟꯗꯗꯅ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ shop, fair price shop agent ꯂꯩꯔꯤꯁꯤ ꯁꯣꯞ ꯅꯝꯕꯔ 23 ꯂꯩ꯫ ꯁꯣꯞ 23 ꯂꯩꯕꯁꯤꯗ ꯃꯃꯥꯡꯗ ꯅꯕꯦꯝꯕꯔ ꯊꯥꯗꯒꯤ ꯑꯩꯅ ꯑꯣꯅꯔꯦꯕꯜ ꯑꯩꯈꯣꯏꯒꯤ ꯆꯤꯐ ꯃꯤꯅꯤꯁꯇꯔꯒꯤ ꯅꯣꯂꯦꯖ ꯌꯥꯎꯅ ꯃꯁꯥꯗ ꯍꯧꯔꯒ ꯑꯩꯈꯣꯏꯒꯤ ꯀꯟꯁꯔꯟ ꯃꯤꯅꯤꯁꯇꯔ, DSO, DC, ꯑꯗꯒꯤ KVNTDꯒꯤ ꯗꯥꯏꯔꯦꯛꯇꯔ, ꯑꯗꯩ ꯏꯚꯟ ꯆꯤꯐ ꯁꯦꯀ꯭ꯔꯦꯇꯔꯤ ꯃꯁꯥꯗ ꯂꯣꯏꯅꯃꯛ ꯏꯟꯇꯤꯃꯤꯗꯦꯁꯟ ꯇꯧꯔꯒ ꯑꯏꯕ ꯆꯦꯅꯆꯤꯡꯕꯁꯤꯡꯁꯨ ꯄꯤꯔꯒ ꯚꯔꯕꯦꯜꯂꯤ ꯔꯤꯀ꯭ꯋꯦꯁ ꯇꯧꯔꯒ ꯈꯦꯇ꯭ꯔꯤꯒꯥꯎꯒꯤ ꯌꯦꯟꯊꯣꯛꯇꯗꯅ ꯂꯩꯔꯤꯕ ꯆꯦꯡꯁꯤꯡꯁꯤ ꯅꯞꯁꯥꯒꯤ ꯕꯦꯅꯤꯐꯤꯁꯔꯤꯁꯤꯡꯗ ꯆꯦꯡꯁꯤ ꯄꯨꯊꯣꯛꯄꯤꯌꯨ ꯍꯥꯏꯕ ꯃꯇꯝꯁꯤꯗ ꯀꯔꯤꯒꯨꯝꯕ ꯈꯔ ꯀꯥꯔꯠꯀꯤ ꯑꯃ ꯑꯇꯣꯞ ꯑꯇꯣꯞꯄ ꯚꯦꯔꯤꯐꯤꯀꯦꯁꯟ ꯑꯗꯨ ꯑꯗꯥ ꯍꯥꯏꯕꯗꯤ ꯇꯣꯉꯥꯟ ꯇꯣꯉꯥꯟꯕ ꯑꯦꯛꯁꯀ꯭ꯌꯨꯁ ꯀꯌꯥ ꯑꯃ ꯄꯤꯔꯒ ꯂꯥꯛꯑꯦ꯫ ꯑꯦꯛꯁꯀ꯭ꯌꯨꯖꯦꯁ, ꯄ꯭ꯔꯤꯇꯦꯛꯁ, ꯑꯃꯨꯛꯅ ꯑꯃ ꯍꯥꯏꯕ, ꯑꯃꯨꯛꯅ ꯑꯃ ꯍꯥꯏꯕ, ꯁꯨꯃꯥꯏꯅ ꯇꯧꯔ ꯂꯥꯛꯄꯗꯨꯅ ꯏꯂꯦꯛꯁꯟ, ꯄꯥꯔꯂꯥꯃꯦꯟ ꯏꯂꯦꯛꯁꯟꯒꯤ ꯑꯦꯅꯥꯎꯟꯁ ꯇꯧꯔꯛꯄꯗꯒꯤ ꯃꯣꯗꯦꯜ ꯀꯣꯗ ꯑꯣꯐ ꯀꯟꯗꯛ ꯆꯠꯅꯕ ꯍꯧꯔꯦ꯫ ꯑꯗꯨꯅ ꯑꯦꯖꯦꯟꯒꯤ ꯈꯨꯠꯊꯥꯡꯗ ꯆꯦꯡꯁꯤ ꯌꯦꯟꯕ ꯌꯥꯔꯔꯣꯏ, ꯑꯣꯐꯤꯁꯤꯌꯦꯜꯁꯤꯡꯅ ꯌꯦꯟꯒꯅꯤ ꯍꯥꯏꯅ DC ꯃꯁꯥꯅ ꯑꯣꯔꯗꯔ ꯑꯃ ꯊꯣꯛꯑꯒ ꯑꯩꯈꯣꯏꯒꯤ ꯁꯣꯞ ꯅꯝꯕꯔ 93 ꯀꯣꯡꯕ ꯅꯣꯡꯊꯣꯝꯕꯝ ꯂꯩꯀꯥꯏꯒꯤ ꯀ꯭ꯂꯕꯀꯤ, OYO ꯀ꯭ꯂꯕꯀꯤ ꯒ꯭ꯔꯥꯎꯟꯗ ꯑꯩꯈꯣꯏ ꯊꯥ 3ꯒꯤ ꯆꯦꯡ ꯅꯕꯦꯝꯕꯔ, ꯗꯤꯁꯦꯝꯕꯔ ꯑꯃꯗꯤ ꯖꯅꯋꯥꯔꯤ ꯍꯥꯏꯔꯤꯕ ꯊꯥ 3ꯒꯤ ꯆꯦꯡꯁꯤ ꯑꯩꯈꯣꯏ ꯌꯦꯟꯒꯅꯤꯅ ꯇꯧꯔꯒ ꯌꯦꯟꯕ ꯍꯧꯔꯝꯃꯒ ꯂꯣꯏꯁꯤꯟꯗꯕꯤꯗ, ꯃꯔꯝꯗꯤ ꯁꯔꯀꯥꯔ ꯄꯤꯔꯛꯏꯕ ꯆꯦꯡꯁꯤꯒ ꯕꯦꯅꯤꯐꯤꯁꯔꯤ ꯃꯁꯤꯡꯒ ꯆꯥꯟꯅꯗ꯭ꯔꯦ꯫ ꯑꯗꯨꯅ ꯆꯦꯡꯁꯤ ꯚꯦꯔꯤꯐꯤꯀꯦꯁꯟ ꯍꯥꯟꯅ ꯀꯥꯔꯗ ꯃꯈꯩꯁꯦ ꯚꯦꯔꯤꯐꯤꯀꯦꯁꯟ ꯇꯧꯕ ꯑꯃ ꯆꯪꯉꯦ꯫ ꯍꯧꯖꯤꯛ ꯏꯝꯐꯥꯜ ꯏꯁ ꯗꯤꯁꯇ꯭ꯔꯤꯛꯀꯤ DSO, district civil supply officer ꯑꯣꯏꯔꯤꯕ ꯚꯨꯄꯦꯟꯗꯨ ꯍꯥꯏꯔꯤꯕ ꯃꯤꯁꯛꯁꯤꯗꯤ ꯑꯩꯅ ꯇꯧꯕ ꯐꯣꯟꯒꯁꯤ ꯄꯥꯏꯒꯗꯕ, ꯑꯩꯁꯦ ꯂꯦꯖꯤꯁꯂꯦꯆꯔ ꯑꯃꯗꯤ ꯈꯦꯇ꯭ꯔꯤꯒꯥꯎꯒꯤ ꯔꯤꯄ꯭ꯔꯖꯦꯟꯇꯦꯇꯤꯞ ꯑꯃ ꯑꯣꯏꯅ ꯑꯩꯅ ꯃꯉꯣꯟꯗ ꯑꯣꯐꯤꯁꯤꯌꯦꯜ ꯑꯣꯏꯕ ꯀꯝꯃꯨꯅꯤꯀꯦꯁꯟ ꯇꯧꯒꯗꯧꯕꯗꯣ ꯃꯥꯒꯤ ꯐꯣꯟ ꯄꯥꯏꯈꯤꯗ꯭ꯔꯦ, ꯃꯦꯁꯦꯖꯁꯨ ꯌꯥꯈꯤꯗ꯭ꯔꯦ, ꯀꯝꯃꯨꯅꯤꯀꯦꯁꯟ ꯀꯔꯤꯝ ꯂꯩꯈꯤꯗ꯭ꯔꯦ꯫ ꯍꯟꯖꯤꯟ ꯍꯟꯖꯤꯟ ꯑꯩ DCꯗꯁꯨ ꯁꯤꯒꯤ ꯄꯣꯠꯁꯤ ꯑꯦꯄ꯭ꯔꯥꯏꯖ ꯇꯧꯔꯦ, ꯀꯟꯁꯔꯟ ꯗꯥꯏꯔꯦꯛꯇꯔꯗ ꯑꯩ ꯑꯦꯄ꯭ꯔꯥꯏꯖ ꯇꯧꯔꯦ, ꯏꯚꯟ ꯑꯣꯅꯔꯦꯕꯜ ꯆꯤꯐ ꯃꯤꯅꯤꯁꯇꯔꯒꯤ ꯅꯣꯂꯦꯖꯇ ꯑꯩ ꯑꯦꯄ꯭ꯔꯥꯏꯖ ꯇꯧꯔꯦ꯫ ꯂꯥꯏꯕꯛ ꯊꯤꯕꯗꯤ ꯑꯦꯖꯦꯟ ꯑꯗꯩ ꯃꯣꯗꯦꯜ ꯀꯣꯗ ꯑꯣꯐ ꯀꯟꯗꯛ ꯂꯩꯕꯅꯤꯅ ꯀꯥꯔꯗꯀꯤ ꯚꯦꯔꯤꯐꯤꯀꯦꯁꯟꯁꯦ ꯑꯝꯇꯪ ꯇꯧꯊꯣꯛꯑꯒ ꯕꯦꯅꯤꯐꯤꯁꯔꯤ ꯃꯁꯤꯡꯒ ꯆꯦꯡꯒꯤ ꯀꯣꯇꯥꯒ ꯆꯥꯟꯅꯗꯕꯗꯒꯤ ꯆꯌꯦꯠꯅꯕ ꯑꯃ ꯊꯣꯛꯑꯦ, ꯆꯦꯡꯁꯤ ꯌꯦꯟꯕ ꯉꯝꯗ꯭ꯔꯦ꯫ ꯑꯗꯨꯅ ꯚꯦꯔꯤꯐꯤꯀꯦꯁꯟ ꯂꯣꯏꯔꯒ ꯃꯣꯗꯦꯜ ꯀꯣꯗ ꯑꯣꯐ ꯀꯟꯗꯛ ꯂꯣꯏꯔꯕ ꯃꯇꯨꯡꯗ ꯑꯅꯧꯕ ꯆꯦꯡꯒꯤ ꯑꯦꯖꯦꯟ ꯈꯜꯂꯅꯤ, ꯐꯤꯌꯔ ꯄ꯭ꯔꯥꯏꯁ ꯁꯣꯞ ꯑꯦꯖꯦꯟ ꯈꯜꯂꯅꯤ꯫ ꯑꯗꯨꯒꯤ ꯃꯇꯨꯡꯗ ꯂꯦꯝꯍꯧꯔꯤꯕꯁꯤꯡꯁꯤ ꯌꯦꯟꯊꯣꯛꯀꯅꯤꯅ ꯂꯩꯈꯤꯕꯅꯤ꯫ ꯂꯥꯏꯕꯛ ꯊꯤꯕꯗꯤ ꯍꯧꯖꯤꯛ ꯂꯥꯛꯏꯕ ꯄꯣꯠꯁꯤꯅ ꯐꯤꯌꯔ ꯄ꯭ꯔꯥꯏꯁ ꯁꯣꯞ ꯑꯦꯖꯦꯟꯁꯤꯡꯁꯤ ꯉꯔꯥꯡ DCꯅ ꯗꯦꯠ ꯕꯦꯛꯇ ꯇꯥꯡ 15 ꯖꯨꯂꯥꯏꯒꯤ, 15 ꯖꯨꯂꯥꯏꯒꯤ ꯗꯦꯠ ꯕꯦꯛꯇ ꯉꯔꯥꯡꯁꯤ ꯑꯣꯔꯗꯔ ꯊꯣꯛꯑꯦ꯫ ꯊꯣꯛꯏꯕ ꯑꯣꯔꯗꯔꯁꯤꯒꯤ ꯃꯇꯨꯡ ꯏꯟꯅ ꯐꯤꯌꯔ ꯄ꯭ꯔꯥꯏꯁ ꯁꯣꯞ ꯑꯦꯖꯦꯟꯁꯤꯡꯁꯤ ꯑꯅꯧꯕ ꯈꯜꯂꯦ꯫ ꯈꯜꯂꯛꯏꯕ ꯐꯤꯌꯔ ꯄ꯭ꯔꯥꯏꯁ ꯁꯣꯞ ꯑꯦꯖꯦꯟꯁꯤꯡꯁꯤꯒꯤ ꯈꯨꯠꯊꯥꯡꯗ ꯆꯦꯡꯁꯤ ꯌꯦꯟꯒꯅꯤ ꯍꯥꯏꯈꯤꯕꯅꯤꯅ ꯑꯩꯅ ꯄꯥꯎ ꯇꯥꯖꯕꯗ ꯍꯪꯕꯗ ꯁꯤꯚꯤꯜ ꯁꯄ꯭ꯂꯥꯏ ꯏꯟꯁꯄꯦꯛꯇꯔ ꯈꯦꯇ꯭ꯔꯤꯒꯥꯎꯒꯤ ꯏꯟꯆꯥꯔꯖꯀ ꯑꯩꯒ ꯄꯥꯎ ꯐꯥꯎꯅꯕ ꯀꯥꯟꯗ ꯃꯍꯥꯛꯅ ꯍꯥꯏꯔꯤꯁꯤ, "ꯁꯥꯔ, ꯊꯥ 2ꯒꯤ ꯆꯦꯡ ꯌꯦꯜꯂꯅꯤ꯫ ꯑꯗꯣ ꯑꯩꯅ ꯑꯇꯩ ꯂꯦꯝꯍꯧꯔꯤꯕ ꯊꯥ 6ꯀꯤ, ꯍꯥꯏꯕꯗꯤ ꯊꯥ 8ꯅꯤ ꯂꯦꯝꯍꯧꯔꯤꯁꯤ, ꯌꯦꯟꯊꯣꯛꯇꯗꯅ ꯂꯩꯔꯤꯁꯤ, ꯑꯗꯨꯗ ꯊꯥ 8ꯒꯤ ꯆꯦꯡ ꯌꯦꯟꯒꯅꯤꯅ ꯅꯈꯣꯏꯅ ꯍꯥꯏꯈꯤꯕꯗꯨꯅ ꯍꯧꯖꯤꯛ ꯊꯥ 2ꯈꯛ ꯌꯦꯟꯒꯅꯤ ꯍꯥꯏꯔꯤꯁꯤ ꯀꯔꯤꯒꯤꯅꯣ? ꯊꯥ 8, ꯃꯔꯝꯗꯤ ꯑꯦꯗꯚꯥꯟꯁꯀꯤ ꯂꯥꯛꯀꯗꯧꯔꯤꯕ ꯊꯥ 8ꯒꯤ ꯆꯦꯡ ꯌꯦꯟꯕꯤꯌꯨ ꯍꯥꯏꯕ ꯅꯠꯇꯦ꯫" ꯀꯣꯏꯁꯟ, ꯍꯥꯏꯔꯤꯕ ꯀꯣꯏꯁꯟꯁꯦ ꯀꯩꯅꯣ, FCI godown ꯁꯑꯣꯝꯕꯨꯡꯗꯒꯤ ꯈꯦꯇ꯭ꯔꯤꯒꯥꯎꯒꯤ ꯆꯦꯡꯒꯤ ꯀꯣꯇꯥꯁꯤ, ꯃꯟꯊꯂꯤ ꯀꯣꯇꯥ ꯃꯈꯩꯁꯦ ꯂꯧꯊꯣꯛꯑꯒ ꯒꯣꯗꯥꯎꯟ ꯁꯉꯥꯏꯄ꯭ꯔꯧꯗ, ꯁ꯭ꯇꯦꯠꯀꯤ ꯒꯣꯗꯥꯎꯟꯗ, F&PDꯒꯤ ꯗꯤꯄꯥꯔꯠꯃꯦꯟꯒꯤ ꯒꯣꯗꯥꯎꯟꯗ ꯁꯤꯐꯇꯤꯡ ꯇꯧꯔꯒ ꯑꯣꯜꯔꯦꯗꯤ ꯄꯩꯔꯒ ꯊꯝꯃꯒ ꯂꯩꯕ ꯆꯦꯡꯁꯤꯡꯗꯨꯅꯦ꯫ ꯑꯗꯨꯗ ꯆꯦꯡ ꯑꯦꯖꯦꯟ ꯈꯟꯗ꯭ꯔꯤ, ꯈꯜꯂꯕ ꯀꯥꯟꯗ ꯌꯦꯟꯒꯅꯤ, ꯚꯦꯔꯤꯐꯤꯀꯦꯁꯟ ꯇꯧꯔꯒ ꯌꯦꯟꯒꯅꯤ ꯍꯥꯏꯔꯝꯕꯗꯨꯅ ꯑꯦꯛꯁꯀ꯭ꯌꯨꯁ ꯄꯨꯝꯅꯃꯛ ꯂꯣꯏꯔꯦ ꯍꯧꯖꯤꯛꯇꯤ꯫ ꯄꯤꯒꯗꯧꯕ ꯑꯦꯛꯁꯀ꯭ꯌꯨꯁ ꯑꯃ ꯇꯣꯉꯥꯟ ꯇꯣꯉꯥꯟꯕ ꯃꯈꯜ ꯃꯈꯥ ꯀꯌꯥꯒꯤ ꯑꯦꯛꯁꯀ꯭ꯌꯨꯁ ꯂꯣꯏꯔꯦ꯫ ꯑꯦꯖꯦꯟ ꯈꯜꯂꯦ, ꯑꯦꯖꯦꯟ ꯈꯜꯂꯕꯅꯤꯅ ꯆꯦꯡꯁꯦ ꯊꯥ 2ꯈꯛꯀꯤ ꯌꯦꯟꯒꯅꯤꯅ ꯄꯤꯔꯛꯏꯁꯦ, ꯃꯁꯤ ꯃꯔꯝ ꯆꯥꯗꯦ꯫ ꯊꯥ 8ꯃꯛꯀꯤ ꯆꯦꯡꯁꯦ ꯋꯥꯟ ꯇꯥꯏꯝꯗ, ꯃꯔꯝꯗꯤ ꯒꯣꯗꯥꯎꯟꯗ ꯃꯐꯝ ꯑꯃꯈꯛꯇꯪꯗ ꯂꯩꯕ ꯄꯣꯠꯅꯤꯅ, ꯆꯤꯡꯁꯤꯜꯂꯒ ꯂꯩꯕ ꯄꯣꯠꯅꯤꯅ, ꯇꯣꯉꯥꯟ ꯇꯣꯉꯥꯟꯕ ꯖꯒꯥꯗꯒꯤ ꯂꯧꯒꯗꯧꯕ ꯅꯠꯇ꯭ꯔꯒ ꯆꯦꯡ ꯂꯥꯛꯇ꯭ꯔꯤ ꯍꯥꯏꯕ ꯅꯠꯇꯕꯅꯤꯅ, ꯑꯣꯜꯔꯦꯗꯤ ꯑꯦꯂꯣꯀꯦꯠ ꯇꯧꯔꯒ ꯆꯤꯡꯊꯣꯛꯑꯒ ꯁꯤꯐꯇꯤꯡ ꯇꯧꯔꯒ ꯂꯩꯈꯤꯕ ꯆꯦꯡꯁꯤꯡꯁꯦ ꯉꯁꯤꯒꯤ ꯅꯨꯃꯤꯠꯇ ꯆꯦꯡꯁꯤ ꯆꯤꯡꯕꯤꯔꯛꯑꯒ ꯃꯥꯒꯤ ꯃꯥꯒꯤ ꯑꯦꯖꯦꯟ 23ꯒꯤ ꯃꯐꯝꯁꯤꯡꯗ ꯊꯥꯗꯕꯤꯔꯒ ꯉꯁꯤ ꯅꯠꯇ꯭ꯔꯒꯅ ꯍꯌꯦꯡꯗꯒꯤ ꯆꯦꯡꯁꯦ, ꯊꯥ 8ꯒꯤ ꯆꯦꯡꯁꯦ ꯋꯥꯟ ꯇꯥꯏꯝꯗ ꯌꯦꯟꯊꯣꯛꯄꯤꯌꯣ꯫ ꯀꯔꯤꯒꯨꯝꯕ ꯍꯥꯏꯔꯤꯕꯁꯤ ꯇꯧꯕꯤꯗꯕꯁꯤꯡ ꯊꯣꯛꯄ ꯇꯥꯔꯒꯗꯤ ꯄ꯭ꯔꯖꯥ ꯃꯈꯩ, ꯈꯦꯇ꯭ꯔꯤꯒꯥꯎꯒꯤ ꯅꯞꯁꯥꯒꯤ ꯕꯦꯅꯤꯐꯤꯁꯔꯤ ꯃꯈꯩꯅ ꯃꯈꯣꯏꯅ ꯑꯩꯉꯣꯟꯗ ꯉꯥꯏꯍꯥꯛ ꯂꯩꯇꯦ MLAꯅ ꯆꯦꯡꯁꯤ ꯌꯦꯜꯍꯟꯗꯕꯅꯦ, ꯊꯤꯡꯖꯤꯟꯕꯅꯤ, ꯅꯠꯇ꯭ꯔꯒꯅ MLAꯅ ꯂꯥꯟꯅ ꯀꯩꯗꯧꯈ꯭ꯔꯕꯅꯤ ꯍꯥꯏꯕꯅꯆꯤꯡꯕ ꯄ꯭ꯔꯣꯄꯥꯒꯟꯗꯥ ꯑꯩꯈꯣꯏꯒꯤ BJP ꯃꯟꯗꯟꯒꯤ ꯃꯔꯨꯑꯣꯏꯅ ꯃꯦꯝꯕꯔꯁꯤꯡꯅ ꯌꯥꯝꯅ ꯆꯥꯎꯅ ꯄ꯭ꯔꯆꯥꯔ ꯇꯧꯔꯒ ꯄꯣꯂꯤꯇꯤꯀꯦꯜ ꯑꯩꯒꯤ ꯑꯣꯄꯣꯅꯦꯟꯁꯤꯡꯒꯤ ꯋꯥꯔꯀꯔꯁꯤꯡꯅ ꯇꯧꯔꯒ ꯂꯥꯛꯄ ꯄꯣꯠꯇꯣ ꯍꯧꯖꯤꯛꯇꯤ ꯑꯦꯖꯦꯟ ꯍꯥꯞꯄ ꯑꯦꯛꯁꯀ꯭ꯌꯨꯁ ꯃꯈꯥ ꯇꯥꯅ ꯄꯤꯅꯤꯡꯉꯥꯏ ꯂꯩꯇ꯭ꯔꯦ꯫ ꯗꯤꯄꯥꯔꯠꯃꯦꯟꯒꯤ ꯃꯥꯏꯀꯩꯗꯁꯨ ꯂꯩꯇ꯭ꯔꯦ, ꯒꯚꯔꯟꯃꯦꯟꯒꯤ ꯃꯥꯏꯀꯩꯗꯁꯨ ꯂꯩꯇ꯭ꯔꯦ꯫ ꯑꯩꯅ ꯑꯣꯅꯔꯦꯕꯜ ꯆꯤꯐ ꯃꯤꯅꯤꯁꯇꯔꯒꯤ ꯄꯨꯛꯅꯤꯡ ꯆꯤꯡꯁꯤꯟꯖꯔꯒ ꯑꯃꯗꯤ ꯀꯟꯁꯔꯟ ꯃꯤꯅꯤꯁꯇꯔꯒꯤ ꯄꯨꯛꯅꯤꯡ ꯆꯤꯡꯁꯤꯟꯖꯔꯒ ꯃꯤꯗꯤꯌꯥꯒꯤ ꯏꯆꯤꯟ ꯏꯅꯥꯎꯁꯤꯡꯒꯤ ꯈꯨꯠꯊꯥꯡꯗ ꯑꯩꯅ